ꯑꯍꯥꯟꯕꯃꯛꯇꯗ ꯊꯧꯔꯝ ꯑꯁꯤꯕꯨ ꯃꯤꯠꯌꯦꯡ ꯇꯥꯕꯤꯔꯤꯕ ISCOM MCTV ꯈꯨꯠꯁꯦꯝ ꯂꯥꯏꯚ ꯑꯃꯗꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ ꯄꯨꯝꯅꯃꯛ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯈꯨꯔꯨꯝꯖꯔꯤ꯫ ꯊꯧꯔꯝ ꯑꯁꯤꯗ ꯁꯤꯖꯤꯟꯅꯖꯔꯤꯕ ꯅꯝꯕꯔ ꯁ꯭ꯀ꯭ꯔꯤꯟꯗꯁꯨ ꯂꯩꯖꯔꯦ, 7005707808꯫ ꯑꯃꯨꯛꯀ ꯍꯟꯅ 7005707808ꯇ ꯀꯣꯜ ꯇꯧꯕꯤꯗꯨꯅ ꯃꯤꯀꯨꯞ ꯑꯃꯇ ꯑꯣꯏꯔꯁꯨ ꯄꯣꯊꯥꯃꯤꯟꯅꯁꯤ꯫ ꯌꯨꯇ꯭ꯌꯨꯕ ꯂꯥꯏꯚꯇ ꯆꯪꯕꯤꯔꯛꯂꯤꯕ ꯑꯝꯕꯤꯀꯥ ꯇꯔꯥꯝꯅ ꯑꯣꯛꯆꯔꯤ, MFX ꯁꯅꯥ ꯍꯥꯏ ꯍꯥꯏ ꯇꯔꯥꯝꯅ ꯑꯣꯛꯆꯔꯤ꯫ ꯊꯧꯔꯝ ꯑꯁꯤꯗ ꯁꯤꯖꯤꯟꯅꯖꯔꯤꯕ ꯅꯝꯕꯔ ꯀꯣꯜ ꯍꯥꯡꯗꯨꯅ ꯊꯝꯖꯔꯤ꯫ ꯂꯣꯏꯅꯅ ꯍꯧꯖꯤꯛ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯗꯥꯏꯃꯟ TVꯁꯨ ꯆꯥꯎꯅ ꯑꯋꯥꯕꯗ ꯁꯔꯨꯛ ꯌꯥꯖꯔꯤ꯫ ꯂꯣꯏꯅ ꯂꯣꯏꯅꯅ ꯗꯥꯏꯃꯟ TVꯅ ꯍꯧꯖꯤꯛ ꯍꯧꯖꯤꯛꯐꯥꯎ ꯑꯩꯈꯣꯏꯅ ꯑꯋꯥ ꯑꯅꯥ ꯇꯥꯔꯕꯁꯤꯡ ꯊꯧꯔꯝꯁꯤꯡꯒꯤ ꯈꯨꯠꯊꯥꯡꯗꯒꯤ ꯂꯥꯏꯚ ꯐꯣꯟ ꯏꯟ ꯄ꯭ꯔꯣꯒ꯭ꯔꯥꯝ, ꯄꯨꯛꯅꯤꯡꯒꯤ ꯋꯥꯔꯣꯜ, ꯏꯟꯁꯄꯦꯛꯇꯔ ꯇꯌꯥꯏ, ꯃꯇꯝ ꯃꯇꯝꯒꯤ ꯋꯥꯐꯝ, ꯗꯦꯂꯤ ꯅ꯭ꯌꯨꯁ ꯍꯥꯏꯔꯤꯕ ꯊꯧꯔꯝꯁꯤꯡꯒꯤ ꯈꯨꯠꯊꯥꯡꯗꯒꯤ ꯑꯩꯈꯣꯏꯅ ꯃꯌꯥꯝꯅ ꯌꯨꯇ꯭ꯌꯨꯕꯇ ꯌꯦꯡꯕꯤꯕ ꯏꯆꯤꯜ ꯏꯅꯥꯎꯁꯤꯡ ꯑꯃꯗꯤ TV ꯆꯦꯅꯦꯜꯁꯤꯡꯒꯤ ꯃꯃꯥꯡꯗ ꯃꯤꯠꯌꯦꯡ ꯇꯥꯕꯤꯕ ꯏꯆꯤꯜ ꯏꯅꯥꯎꯁꯤꯡꯅ ꯑꯉꯝꯕ ꯈꯔ ꯈꯔ ꯀꯥꯞꯄꯤꯔꯛꯄꯁꯤꯡ, ꯂꯣꯏꯅꯅ ꯑꯁꯇ꯭ꯔꯦꯂꯤꯌꯥ, ꯁꯥꯎꯠ ꯀꯣꯔꯤꯌꯥ, ꯒꯣꯋꯥ, ꯑꯁꯥꯝꯗꯒꯤ ꯑꯩꯈꯣꯏ ꯈꯔ ꯈꯔ ꯄꯥꯡꯕꯤꯔꯛꯄꯁꯤꯡ ꯑꯗꯨꯅ ꯄꯨꯟꯁꯤꯟꯖꯔꯒ ꯔꯤꯂꯤꯐ ꯀꯦꯝꯞꯁꯤꯡ ꯑꯗꯨꯒ ꯂꯩꯈꯤꯗ꯭ꯔꯕ ꯑꯋꯥ ꯑꯅꯥ ꯇꯥꯔꯕꯁꯤꯡꯒꯤ ꯃꯌꯨꯝꯗ ꯆꯠꯇꯨꯅ ꯃꯇꯦꯡ ꯂꯦꯞꯇꯅ ꯄꯥꯡꯖꯔꯤ꯫ ꯑꯗꯨꯒ ꯍꯧꯖꯤꯛ ꯑꯩꯅꯁꯨ ꯃꯃꯥꯡꯗ ꯑꯗꯨꯝ ꯍꯥꯏꯖꯈ꯭ꯔꯦ, ꯑꯩꯈꯣꯏ ꯑꯃꯦꯔꯤꯀꯥꯗꯒꯤ ꯄꯩꯁꯥ ꯃꯇꯦꯡ ꯄꯥꯡꯉꯛꯑꯅꯤ ꯍꯥꯏꯕꯒꯤ ꯄꯥꯎ, ꯅꯨꯡꯉꯥꯏꯕ ꯄꯥꯎ ꯑꯃꯁꯨ ꯂꯩꯔꯤ꯫ ꯑꯗꯨꯒ ꯑꯩꯈꯣꯏ ꯔꯤꯂꯤꯐ ꯀꯦꯝꯞꯁꯤꯡꯗ ꯆꯠꯇꯨꯅ ꯃꯇꯦꯡ ꯄꯥꯡꯅꯕꯒꯤꯗꯃꯛꯇ ꯁꯦꯝ ꯁꯥꯖꯔꯦ꯫ ꯃꯌꯥꯝꯅ ꯊꯧꯔꯝ ꯑꯁꯤꯕꯨ ꯅꯨꯡꯁꯤꯕꯤꯗꯨꯅ ꯁꯔꯨꯛ ꯌꯥꯕꯤꯕ ꯑꯃꯗꯤ ꯃꯇꯦꯡ ꯄꯥꯡꯕꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯑꯩꯈꯣꯏꯒꯤ ꯊꯧꯔꯝꯁꯤꯒꯤ ꯃꯈꯥꯗ ꯑꯞꯗꯦꯠ, ꯑꯩꯈꯣꯏꯒꯤ ꯍꯌꯦꯡꯒꯤ ꯃꯔꯨꯑꯣꯏꯕ ꯄꯥꯎꯆꯦꯁꯤꯡꯒꯤ ꯆꯦꯗ ꯌꯥꯎꯔꯛꯑꯒꯗꯕ, TV ꯆꯦꯅꯦꯜꯁꯤꯡꯒꯤ ꯄꯥꯎꯗ ꯌꯥꯎꯔꯛꯑꯒꯗꯕ ꯑꯗꯨꯒꯨꯝꯕ ꯄꯥꯎ ꯑꯅꯧꯕꯅꯤ ꯍꯥꯏꯖꯕ ꯇꯥꯔꯦ꯫ ꯑꯗꯨꯝ ꯊꯧꯔꯝꯁꯦ ꯌꯦꯡ ꯌꯦꯡꯅ ꯑꯗꯨꯝ ꯃꯤꯠꯌꯦꯡ ꯇꯥꯃꯤꯟꯅꯁꯤ, ꯑꯗꯨꯒ ꯑꯩ ꯃꯔꯛꯇꯁꯨ ꯑꯗꯨꯝ ꯄꯥꯊꯣꯛꯆꯔꯛꯀꯦ꯫ ꯑꯣꯀꯦ, ꯊꯧꯔꯝ ꯑꯁꯤꯒꯤ ꯕꯤꯖꯌꯥ ꯂꯥꯏꯁ꯭ꯔꯝ ꯇꯔꯥꯝꯅ ꯑꯣꯛꯆꯔꯤ꯫ ꯄꯥꯔꯤ ꯏꯃꯣ ꯃꯨꯛꯕꯥꯡ ꯇꯔꯥꯝꯅ ꯑꯣꯛꯆꯔꯤ꯫ RK ꯀꯣꯅꯨꯡ ꯇꯔꯥꯝꯅ ꯑꯣꯛꯆꯔꯤ꯫ Thank you. ꯊꯧꯔꯝ ꯑꯁꯤꯒꯤ ꯑꯍꯥꯟꯕ ꯀꯣꯂꯔ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯑꯝꯕꯤꯀꯥ, ꯕꯤꯖꯌꯥ ꯂꯥꯏꯁ꯭ꯔꯝ, RK ꯀꯣꯅꯨꯡ, ꯇꯔꯥꯝꯅ ꯑꯣꯛꯆꯔꯤ꯫ ꯀꯣꯂꯔ ꯑꯃ ꯂꯥꯛꯑꯝꯕꯅꯤ, ꯑꯗꯨ ꯑꯃꯨꯛ ꯇꯠꯈ꯭ꯔꯦ, ꯑꯃꯨꯛꯀ ꯇ꯭ꯔꯥꯏ ꯇꯧꯖꯒꯦ꯫ ꯍꯜꯂꯣ꯫ ꯍꯜꯂꯣ꯫ ꯍꯜꯂꯣ, ꯇꯥꯕꯤꯔꯕꯣ? ꯍꯜꯂꯣ꯫ ꯍꯜꯂꯣ꯫ ꯇꯥꯖꯔꯦ꯫ ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯃꯌꯥꯡ ꯏꯝꯐꯥꯜ ꯃꯥꯏꯕꯝꯗꯒꯤ ꯌꯨꯝꯅꯥꯝ ꯔꯣꯕꯔꯠ꯫ ꯇꯔꯥꯝꯅ ꯑꯣꯛꯆꯔꯤ ꯔꯣꯕꯔꯠ, ꯀꯔꯤ ꯃꯊꯦꯜ ꯆꯥꯕꯤꯔꯒꯦ? ꯀꯥꯡꯁꯣꯏ ꯆꯥꯖꯔꯦ, ꯁꯥꯔ꯫ ꯀꯥꯡꯁꯣꯏ ꯆꯥꯕꯤꯔꯦ꯫ ꯑꯗꯣ ꯊꯧꯔꯝ ꯑꯁꯤꯒꯤ ꯑꯍꯥꯟꯕ ꯀꯣꯂꯔꯅꯤ꯫ ꯃꯤꯀꯨꯞ ꯑꯃꯇ ꯑꯣꯏꯔꯁꯨ ꯄꯣꯊꯥꯃꯤꯟꯅꯁꯤ, ꯏꯁꯩ ꯁꯛꯅꯁꯤ ꯊꯧꯔꯝꯅꯤ꯫ ꯀꯔꯤ ꯏꯁꯩ ꯂꯥꯟꯊꯣꯛꯄꯤꯒꯅꯤ? ꯑꯋꯥꯏꯕ ꯃꯄꯨ ꯐꯤꯂꯝ ꯑꯗꯨꯗꯒꯤ ꯕꯣꯅꯤꯌꯝꯅ ꯁꯛꯄ ꯏꯁꯩ ꯋꯥꯈꯜꯒꯤ ꯍꯥꯏꯕꯗꯣ, ꯑꯗꯨꯒꯤ ꯃꯇꯧ ꯑꯝꯇ ꯇꯝꯖꯒꯦ, ꯁꯥꯔ꯫ ꯈꯨꯗꯣꯜ ꯇꯝꯕꯤꯁꯤ꯫ ꯍꯣꯏ, ꯍꯧꯖꯔꯒꯦ, ꯁꯥꯔ꯫ ꯋꯥꯈꯜꯗꯒꯤ ꯍꯧꯔꯛꯐꯝ ꯑꯣꯏꯕꯅ ꯅꯣꯡꯃꯇꯁꯨ ꯀꯥꯎꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯪꯇꯒꯤ ꯁꯛꯇꯝꯅꯤ ꯎꯔꯤꯕ꯫ ꯊꯃꯣꯏꯗ ꯂꯣꯠꯇꯨꯅ ꯂꯩꯈ꯭ꯔꯕ ꯅꯍꯥꯛꯄꯨ ꯊꯃꯣꯏꯗ ꯂꯣꯠꯇꯨꯅ ꯂꯩꯈ꯭ꯔꯕ ꯅꯍꯥꯛꯄꯨ ꯃꯐꯝ ꯀꯗꯥꯏꯗ ꯊꯤꯔꯨꯒꯅꯤ? ꯇꯒꯨꯞꯇ ꯅꯤꯛꯅ ꯊꯋꯥꯟꯂꯛꯇ ꯅꯣꯡꯃꯗꯣ ꯅꯕꯦꯝꯃ ꯊꯥꯖꯅꯤ, ꯄꯨꯛꯅꯤꯡ ꯋꯥꯔꯛꯇ꯭ꯔꯕꯤ ꯂꯩꯁꯤꯜꯅ ꯊꯃꯣꯏꯒꯤ ꯁꯛꯇꯝꯁꯤꯡ ꯌꯦꯛꯂꯔꯤ, ꯇꯒꯨꯞꯇ ꯅꯤꯛꯅ ꯊꯋꯥꯟꯂꯛꯇ ꯅꯣꯡꯃꯗꯣ ꯅꯕꯦꯝꯃ ꯊꯥꯖꯅꯤ, ꯄꯨꯛꯅꯤꯡ ꯋꯥꯔꯛꯇ꯭ꯔꯕꯤ ꯂꯩꯁꯤꯜꯅ ꯊꯃꯣꯏꯒꯤ ꯁꯛꯇꯝꯁꯤꯡ ꯌꯦꯛꯂꯔꯤ꯫ ꯈꯣꯏꯔꯥꯡꯅꯔꯕ ꯑꯍꯤꯡꯁꯦ ꯈꯥꯝꯗꯨꯅ ꯂꯦꯞꯍꯜꯂꯒꯦ ꯉꯁꯤꯗꯤ, ꯏꯅꯥꯛꯇ ꯑꯃꯨꯛꯇꯪ ꯐꯝꯂꯗꯨꯅ ꯑꯍꯤꯡꯁꯤꯒꯤ ꯐꯖꯔ ꯁꯛꯇꯝꯁꯤꯡ ꯃꯄꯨꯡ ꯐꯥꯍꯟꯕꯤꯔꯔꯣ ꯅꯍꯥꯛꯅ꯫ ꯍꯥꯏꯊꯔꯛꯄ ꯁꯉꯥꯡꯅ ꯑꯩꯒꯤ ꯈꯖꯥꯏꯗ ꯊꯦꯡꯂꯛꯄ, ꯍꯥꯏꯊꯔꯛꯄ ꯁꯝꯂꯥꯡꯅ ꯑꯩꯒꯤ ꯈꯖꯥꯏꯗ ꯊꯦꯡꯂꯛꯄ, ꯀꯣꯛꯂꯔꯣꯏꯗ꯭ꯔꯕ ꯅꯪꯒꯤ ꯁꯛꯇꯝꯒꯤ ꯃꯆꯨꯁꯤꯡ ꯑꯩꯒꯤ ꯊꯃꯣꯏꯗ ꯍꯟꯖꯤꯟ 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 ꯁꯪꯈ꯭ꯔꯦ꯫ ꯅꯉꯣꯟꯗ ꯂꯥꯏꯆꯨꯔꯕ ꯑꯩꯅ ꯍꯪꯂꯤ ꯋꯥꯍꯪ ꯂꯤꯁꯤꯡꯂꯥ, ꯅꯉꯣꯟꯗ ꯂꯥꯏꯆꯨꯔꯕ ꯑꯩꯅ ꯍꯪꯂꯤ ꯋꯥꯍꯪ ꯂꯤꯁꯤꯡꯂꯥ, ꯅꯪꯕꯨ ꯀꯌꯥꯝ ꯀꯨꯏꯅ ꯉꯥꯏꯈꯣꯒꯦ? ꯅꯪꯕꯨ ꯀꯌꯥꯝ ꯀꯨꯏꯅ ꯉꯥꯏꯈꯣꯒꯦ? ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯑꯩꯅ ꯀꯔꯝꯅ ꯅꯤꯡꯁꯤꯡꯒꯅꯤ? ꯁꯥꯔ, ꯂꯣꯏꯁꯤꯟꯖꯔꯦ꯫ ꯍꯥꯏ ꯍꯥꯏ꯫ ꯔꯣꯕꯥꯔꯠ ꯌꯥꯝ ꯐꯖꯅ ꯁꯛꯄꯤꯔꯛꯈ꯭ꯔꯦ, ꯑꯗꯨꯒ ꯂꯥꯏꯚ ꯆꯦꯠꯇ ꯂꯩꯕꯤꯔꯤꯕ ꯃꯌꯥꯝꯅꯁꯨ ꯊꯥꯒꯠꯄꯤꯔꯛꯏ꯫ Thank you, sir. ꯊꯥꯒꯠꯆꯔꯤ꯫ ꯃꯌꯥꯝꯕꯨꯁꯨ ꯊꯥꯒꯠꯆꯔꯤ꯫ ꯊꯥꯒꯠꯆꯔꯤ ꯔꯣꯕꯥꯔꯠ, ꯊꯧꯔꯝ ꯑꯁꯤꯒꯤ ꯑꯍꯥꯟꯕ ꯀꯣꯂꯔ꯫ ꯏꯁꯩ ꯌꯥꯝ ꯐꯖꯅ ꯍꯧꯕꯗꯒꯤꯅ ꯂꯣꯏꯕ ꯐꯥꯎꯕ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ Thank you, sir. ꯃꯊꯪꯒꯤ ꯀꯣꯂꯔ ꯈꯨꯗꯣꯡꯆꯥꯕ ꯑꯃꯨꯛ ꯄꯤꯖꯔꯤ, ꯑꯗꯨꯒ ꯚꯤꯛꯇꯣꯔꯤꯌꯥ ꯑꯇꯣꯝ ꯇꯔꯥꯝꯅ ꯑꯣꯛꯆꯔꯤ, ꯀꯨꯃꯝ ꯕꯤꯃꯣꯂꯇꯥ ꯇꯔꯥꯝꯅ ꯑꯣꯛꯆꯔꯤ, ꯂꯩꯁꯥꯡꯊꯦꯝ ꯑꯣꯁꯤꯇꯥ, ꯄꯥꯔꯤ ꯏꯃꯣ ꯃꯨꯛꯕꯥꯡ, ꯑꯝꯕ ꯕꯤꯖ꯭ꯌꯥ ꯂꯥꯏꯁ꯭ꯔꯝ, ꯍꯦꯜ ꯐꯦꯔꯁ ꯍꯣꯔꯥ ꯍꯥꯏꯗꯣꯏꯔꯥ? ꯇꯔꯥꯝꯅ ꯑꯣꯛꯆꯔꯤ, ꯏꯁꯩ ꯐꯖꯕ ꯑꯃꯁꯨ ꯁꯛꯄꯤꯔꯣ ꯍꯥꯏ, ꯁꯣꯏꯗꯅ ꯑꯗꯨꯝ ꯁꯛꯆꯔꯛꯀꯦ, ꯃꯔꯛ ꯃꯔꯛꯇ ꯍꯥꯏꯖꯕ ꯇꯥꯔꯦ꯫ ꯑꯗꯨꯒ ꯑꯝꯕ, ꯋꯥꯟꯁ ꯑꯒꯦꯟ, ꯋꯥꯟꯁꯤ ꯇꯔꯥꯝꯅ ꯑꯣꯛꯆꯔꯤ, RK ꯀꯣꯅꯨꯡ ꯇꯔꯥꯝꯅ ꯑꯣꯛꯆꯔꯤ, ꯏꯌꯥꯝꯕ ꯃꯨꯇꯨꯝ ꯏꯃꯣꯆꯥ ꯇꯔꯥꯝꯅ ꯑꯣꯛꯆꯔꯤ꯫ ꯏꯌꯥꯝꯕꯒꯤ ꯏꯁꯩ ꯁꯛ ꯉꯔꯥꯡ ꯌꯥꯎꯔꯝꯗ꯭ꯔꯦ꯫ ꯑꯣꯀꯦ, ꯑꯦꯅꯤꯋꯦ, ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯌꯨ꯫ ꯑꯩ ꯃꯤꯡ ꯁꯣꯅꯤꯌꯥ ꯀꯧꯖꯩ꯫ ꯑꯣꯖꯥ ꯇꯥꯝꯖꯔꯤ꯫ ꯄꯥꯔꯤ ꯏꯃꯣ ꯃꯨꯛꯕꯥꯡ꯫ ꯑꯣꯀꯦ꯫ ꯀꯔꯤ ꯃꯊꯦꯜ ꯆꯥꯕꯤꯔꯒꯦ? ꯑꯩꯅ ꯐꯣꯟꯁꯦ ꯇ꯭ꯔꯥꯏ ꯇꯧꯕꯗꯤ ꯀꯨꯏꯔꯕꯅꯦꯕ꯫ ꯑꯩꯅ ꯏꯅꯥꯎ ꯑꯣꯂꯦꯟꯒ ꯋꯥꯔꯤ ꯁꯥꯟꯅꯁꯦ, ꯑꯝꯇ ꯁꯥꯟꯅꯖꯒꯦꯅ ꯑꯦꯡꯒꯦꯖꯇ ꯐꯪꯕ ꯑꯃꯐꯥꯎ ꯆꯪꯗꯕ꯫ ꯉꯁꯤꯗꯤ ꯐꯪꯉꯦ, ꯃꯇꯥ ꯆꯥꯅ ꯌꯥꯝꯅ ꯍꯔꯥꯎꯔꯦ꯫ ꯌꯥꯝ ꯅꯨꯡꯁꯤꯕ ꯏꯅꯥꯎꯁꯤꯁꯨ꯫ ꯅꯨꯡꯁꯤꯕꯤꯕ ꯊꯥꯒꯠꯆꯔꯤ꯫ ꯍꯥꯏꯕꯤꯌꯨ꯫ ꯑꯗꯨꯝ ꯍꯧꯖꯤꯛꯁꯦ ꯀꯪꯂꯩꯄꯥꯛꯀꯤ ꯇꯧꯅꯔꯤꯕ ꯏꯔꯥꯡ ꯃꯌꯥꯝ, ꯃꯌꯥꯝꯁꯨ ꯂꯣꯏꯅ ꯋꯥꯅꯅ ꯂꯩꯔꯤꯕꯅꯤ꯫ ꯑꯁꯤꯒꯤ ꯃꯔꯛꯁꯤꯗ ꯉꯥꯏꯍꯥꯛꯈꯛ ꯏꯁꯩ ꯅꯣꯡꯃꯥꯏ ꯇꯧꯔꯒ ꯃꯌꯥꯝꯁꯤꯕꯨ ꯉꯥꯏꯍꯥꯛ ꯄꯣꯊꯥꯍꯟꯕꯒꯤ ꯊꯧꯔꯝ ꯑꯃ ꯄꯥꯡꯊꯣꯛꯈꯤꯕ ꯗꯥꯏꯃꯟꯅ ꯑꯃꯗꯤ ꯏꯅꯥꯎ ꯍꯣꯏꯅ ꯁꯤꯟꯕꯤꯔꯤꯕꯁꯦ ꯑꯩꯈꯣꯏꯅ ꯍꯥꯏꯅꯤꯡꯉꯥꯏ ꯂꯩꯇꯅ ꯊꯥꯒꯠꯆꯔꯤ꯫ ꯑꯗꯨꯒꯤꯗꯤ ꯗꯥꯏꯃꯟ TVꯅꯁꯨ ꯑꯋꯥꯕ ꯃꯌꯥꯝꯕꯨ ꯃꯇꯦꯡ ꯇꯧꯔꯤꯕ, ꯑꯗꯩ ꯃꯌꯥꯝꯅꯁꯨ ꯃꯇꯦꯡ ꯇꯧꯕꯤꯔꯤꯕ ꯃꯌꯥꯝꯁꯦ ꯍꯥꯏꯅꯤꯡꯉꯥꯏ ꯂꯩꯇꯅ ꯊꯥꯒꯠꯆꯔꯤ꯫ ꯑꯗꯣ ꯉꯁꯤ ꯑꯩꯅ ꯏꯁꯩꯁꯦ ꯉꯁꯤꯗꯤ ꯑꯩꯗꯤ ꯑꯣꯏꯅ ꯇꯩꯅꯅ ꯏꯅꯥꯎꯗꯒꯤ ꯏꯅꯥꯎꯒꯤ ꯑꯄꯥꯝꯕ ꯏꯁꯩ ꯉꯥꯛꯇꯪ ꯇꯥꯖꯒꯦ ꯍꯥꯏꯅ ꯐꯣꯟꯁꯦ ꯇꯧꯖꯔꯛꯄ꯫ ꯑꯩꯁꯦ ꯍꯣꯔꯦꯟ, ꯌꯥꯝ ꯅꯨꯡꯁꯤꯕ ꯏꯅꯥꯎ ꯑꯣꯏꯅ ꯁꯨꯃꯥꯏꯅ ꯏꯃꯥ ꯂꯩꯕꯥꯛꯀꯤ ꯑꯋꯥꯕꯒꯤ ꯃꯇꯥꯡꯁꯤꯒ ꯑꯋꯥꯕꯒꯤ ꯋꯥꯔꯤꯁꯤ ꯁꯨꯝ ꯃꯌꯥꯝꯗ ꯈꯪꯍꯜꯂꯤ꯫ ꯑꯗꯨ ꯂꯣꯏꯅ ꯂꯣꯏꯅꯅ ꯃꯌꯥꯝꯒꯤꯁꯨ ꯊꯃꯣꯏꯁꯦ ꯉꯥꯏꯍꯥꯛꯇꯪ ꯑꯣꯏꯁꯨ, ꯃꯤꯀꯨꯞ ꯑꯃꯈꯛꯇꯪ ꯑꯣꯏꯁꯨ ꯅꯨꯡꯉꯥꯏꯅꯕ ꯍꯥꯏꯅ ꯑꯁꯤꯁꯨ ꯁꯦꯕꯥ ꯃꯈꯜ ꯑꯃꯅꯤ꯫ ꯁꯤꯁꯨ ꯃꯌꯥꯝꯗ ꯊꯥꯒꯠꯆꯔꯤ꯫ ꯑꯗꯨꯒꯤꯗꯃꯛ ꯌꯥꯝꯅ ꯅꯨꯡꯁꯤ ꯏꯅꯥꯎ, ꯑꯇꯩꯁꯨ ꯇꯨꯡꯗ ꯑꯇꯩꯁꯨ ꯍꯦꯟꯅ ꯗꯥꯏꯃꯟ ꯇꯤꯚꯤꯁꯨ ꯏꯅꯥꯎꯁꯨ ꯑꯩꯈꯣꯏ ꯃꯤꯇꯩ ꯏꯆꯤꯟ ꯏꯅꯥꯎ ꯄꯨꯝꯅꯃꯛ ꯂꯣꯏꯅ ꯃꯥꯏ ꯄꯥꯛꯅ ꯃꯥꯂꯦꯝꯁꯤꯗ ꯁꯛ ꯈꯪꯕ ꯃꯤ ꯍꯥꯏꯁꯦ ꯏꯅꯥꯎꯁꯨ ꯑꯣꯏꯔꯣ꯫ ꯑꯩꯈꯣꯏ ꯃꯌꯥꯝꯁꯨ ꯂꯣꯏꯅ ꯃꯤꯇꯩ ꯄꯨꯝꯅꯃꯛ ꯅꯨꯡꯉꯥꯏ ꯌꯥꯏꯐꯅ ꯂꯩꯃꯤꯟꯅꯁꯤ꯫ ꯊꯥꯒꯠꯆꯔꯤ꯫ ꯉꯁꯤꯗꯤ ꯏꯅꯥꯎꯒꯤ ꯑꯄꯥꯝꯕ ꯏꯁꯩ, ꯏꯃꯥ ꯂꯩꯕꯥꯛ ꯅꯤꯡꯕꯒꯤ ꯏꯁꯩ ꯑꯃꯈꯛꯇꯪ ꯑꯣꯏꯅ ꯇꯥꯖꯔꯒꯦ, ꯏꯅꯥꯎꯅ ꯑꯄꯥꯝꯕꯗ꯫ ꯑꯩ ꯍꯣꯔꯦꯟ ꯂꯣꯏꯔꯛꯄꯗ ꯁꯣꯏꯗꯅ ꯁꯛꯆꯔꯛꯀꯦ꯫ ꯃꯇꯦꯛ ꯑꯃꯈꯛꯇꯪ, ꯂꯩꯕꯥꯛ ꯅꯤꯡꯕ ꯏꯁꯩꯁꯦ ꯃꯇꯦꯛ ꯑꯃꯈꯛꯇꯪ ꯁꯨꯝ ꯁꯛꯆꯔꯛꯑꯝꯃꯒꯦ꯫ ꯍꯣꯏ꯫ ꯁꯅꯥ ꯂꯩꯕꯥꯛ ꯃꯅꯤꯄꯨꯔ, ꯃꯅꯤꯄꯨꯔ, ꯁꯅꯥ ꯂꯩꯕꯥꯛ ꯃꯅꯤꯄꯨꯔ, ꯃꯅꯤꯄꯨꯔ, ꯀꯣꯜꯂꯣꯏ ꯅꯪꯒꯤ ꯃꯅꯤꯄꯨꯔ, ꯃꯅꯤꯄꯨꯔ꯫ ꯂꯥꯏꯖꯅꯨꯡꯒꯤ ꯃꯅꯤ ꯂꯥꯔꯛꯀꯤ ꯂꯩꯔꯥꯡ꯫ ꯑꯣꯀꯦ, ꯑꯩ ꯃꯊꯪ ꯁꯣꯏꯗꯅ ꯐꯨꯜ ꯁꯛꯆꯒꯦ꯫ ꯍꯣꯏ, ꯍꯣꯏ꯫ ꯑꯗꯣ ꯍꯥꯏꯕꯤꯌꯨ꯫ ꯏꯁꯩꯗꯣ ꯏꯃꯥ ꯂꯩꯕꯥꯛ, ꯀꯩꯅꯣ, ꯑꯣ ꯏꯃꯥ ꯃꯅꯤꯄꯨꯔ ꯏꯁꯩꯗꯣ ꯇꯥꯖꯕ ꯌꯥꯒꯗ꯭ꯔꯣ? ꯑꯩ ꯍꯣꯔꯦꯟ ꯂꯣꯏꯔꯛꯄꯗ ꯑꯗꯨꯝ ꯃꯇꯦꯛ ꯑꯃ ꯑꯗꯨꯝ ꯈꯨꯗꯣꯜ ꯇꯝꯖꯔꯛꯑꯒꯦ꯫ ꯍꯧꯖꯤꯛꯁꯤꯅ ꯏꯁꯩ ꯁꯛꯅꯕꯤ ꯑꯣꯏꯕꯅꯤꯅ ꯑꯩ ꯃꯇꯦꯛ ꯑꯃ ꯑꯗꯨꯝ ꯊꯥꯖꯔꯛꯑꯒꯦ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯍꯣꯏ꯫ ꯑꯩꯈꯣꯏꯗꯤ ꯍꯣꯖꯥꯏꯗꯒꯤꯅꯤ, ꯑꯁꯥꯝꯗꯒꯤ꯫ ꯑꯣꯀꯦ, ꯅꯨꯡꯁꯤꯕꯤꯕ ꯍꯥꯏꯅꯤꯡꯉꯥꯏ ꯂꯩꯇꯅ ꯊꯥꯒꯠꯆꯔꯤ꯫ ꯍꯣꯏ, ꯍꯣꯏ꯫ ꯏꯁꯩ ꯈꯨꯗꯣꯜ ꯇꯝꯖꯔꯛꯀꯦ ꯃꯇꯦꯛ ꯑꯃ꯫ ꯍꯣꯏ, ꯏꯅꯥꯎ꯫ ꯑꯗꯨꯗꯤ ꯊꯝꯖꯔꯒꯦꯀꯣ꯫ ꯀꯣꯂꯔ ꯉꯥꯛꯇꯪ ꯄꯥꯏꯕꯤꯁꯤ꯫ ꯑꯣ ꯏꯃꯥ, ꯄꯣꯛꯅꯐꯝ ꯏꯃꯥ, ꯅꯪꯒꯨꯝꯕꯤ ꯂꯩꯇꯦ ꯏꯃꯥ꯫ ꯑꯣ ꯏꯃꯥ ꯑꯃ ꯀꯣꯜ ꯇꯧꯕꯤꯔꯛꯄ, ꯗꯥꯏꯃꯟ ꯇꯤꯚꯤꯕꯨ ꯅꯨꯡꯁꯤꯕꯤꯕ, ꯍꯥꯏꯅꯤꯡꯉꯥꯏ ꯂꯩꯇꯅ ꯊꯥꯒꯠꯆꯔꯤ꯫ ꯏꯃꯥꯅ ꯈꯟꯕꯤꯔꯛꯄ ꯏꯁꯩꯗꯨꯅꯤ ꯑꯩꯅ ꯊꯥꯖꯔꯤꯕꯁꯦ꯫ ꯏꯇꯥꯎ ꯗꯤꯄꯛ ꯀꯣꯟꯊꯧꯖꯝ, ꯍꯥꯏ ꯍꯥꯏ, ꯎꯗ ꯀꯨꯏꯔꯦ ꯍꯥꯏꯕꯤꯔꯛꯑꯦ꯫ ꯔꯥꯅꯤꯕꯂꯥ ꯂꯩꯁꯥꯡꯊꯦꯝ, ꯇꯔꯥꯝꯅ ꯑꯣꯛꯆꯔꯤ꯫ ꯄꯥꯔꯤ ꯁꯤꯡ, ꯇꯔꯥꯝꯅ ꯑꯣꯛꯆꯔꯤ꯫ ꯑꯝꯕꯥ ꯏꯁꯩ ꯑꯃ ꯈꯟꯕꯤꯔꯛꯏ, ꯅꯨꯡꯁꯤꯔꯕ ꯑꯩꯒꯤ ꯊꯋꯥꯏ ꯃꯉꯥ꯫ ꯑꯩ ꯃꯌꯥꯏꯗ ꯁꯛꯆꯔꯛꯀꯦ ꯑꯝꯕꯥ, 30 ꯃꯤꯅꯤꯠ ꯐꯥꯔꯀꯥꯟꯗꯀꯣ꯫ ꯑꯗꯨꯒ ꯂꯣꯏꯔꯛꯄꯗ ꯑꯩꯈꯣꯏ ꯉꯁꯤ ꯑꯩꯈꯣꯏ ꯁꯥꯔꯒꯤ ꯏꯁꯩ ꯑꯃ ꯈꯨꯗꯣꯜ ꯇꯝꯖꯒꯦ꯫ ꯚꯤꯛꯇꯣꯔꯤꯌꯥ ꯑꯇꯣꯝ, ꯇꯔꯥꯝꯅ ꯑꯣꯛꯆꯔꯤ꯫ ꯑꯗꯣ ꯉꯁꯥꯏ ꯍꯦꯂꯤꯅ ꯏꯁꯩ ꯁꯛꯂꯣ ꯍꯥꯏꯕꯗꯣ ꯑꯩꯈꯣꯏꯅ ꯍꯣꯔꯦꯟ ꯂꯣꯏꯔꯛꯄꯗ ꯑꯩꯈꯣꯏ ꯁꯥꯔꯒꯤ ꯏꯁꯩꯗꯨꯅ ꯍꯦꯜꯗ ꯗꯦꯗꯤꯀꯦꯠ ꯇꯧꯖꯒꯦ꯫ Good evening. Hello. Good evening. Good evening, ꯇꯔꯥꯝꯅ ꯑꯣꯛꯆꯔꯤ꯫ ꯃꯤꯡ ꯑꯃꯗꯤ ꯂꯩꯐꯝ ꯍꯥꯏꯕꯤꯌꯨ꯫ ꯐꯣꯟ ꯇꯧꯖꯔꯛꯏ ꯇꯋꯥꯁꯣꯞ ꯑꯦꯜ꯫ ꯁꯥꯔ, ꯑꯩꯁꯦ ꯀꯌꯥ ꯁꯨꯝ ꯄꯥꯝꯖꯕ ꯃꯔꯛ ꯃꯔꯛꯇ ꯁꯨꯝ ꯁꯛꯆꯒꯦ ꯇꯧꯕꯅꯦ꯫ ꯂꯥꯎꯗ, ꯑꯗꯣꯝꯒꯤ ꯐꯣꯟꯗꯣ ꯂꯥꯎꯗ ꯁ꯭ꯄꯤꯀꯔ ꯊꯥꯕꯤꯕ꯭ꯔꯣ? ꯍꯣꯏ, ꯁꯥꯔ꯫ ꯑꯃꯨꯛꯇꯪ ꯃꯨꯊꯠꯄꯤꯁꯦ, ꯑꯗꯨꯒ ꯍꯥꯏꯕꯤꯌꯨ꯫ ꯍꯜꯂꯣ, ꯁꯥꯔ꯫ ꯍꯥꯏꯕꯤꯌꯨ꯫ ꯁꯥꯔ, ꯑꯩꯁꯦ ꯌꯥꯝꯅ ꯍꯩꯖꯕꯅꯤꯗꯤ ꯁꯨꯝ ꯁꯛꯆꯅꯤꯡꯅ ꯇꯧꯕꯅꯦ꯫ ꯑꯗꯣ ꯇꯥꯕꯤꯔꯤꯕ ꯃꯌꯥꯝꯅꯁꯨ ꯅꯣꯛꯅꯕꯤꯒꯅꯨ, ꯑꯩꯒꯤ ꯑꯐꯥꯕ ꯈꯔ ꯈꯛꯇꯪ ꯁꯛꯆꯒꯦ꯫ ꯑꯩꯈꯣꯏ ꯁꯤꯗ ꯊꯧꯔꯝꯁꯤꯗ ꯁꯔꯨꯛ ꯌꯥꯔꯤꯁꯦ, ꯑꯩꯒꯤ ꯏꯁꯩꯁꯦ ꯑꯍꯩꯕꯝ ꯁ꯭ꯌꯥꯝꯒꯤ ꯃꯇꯝ ꯏꯁꯩꯅꯦ꯫ ꯏꯁꯩꯁꯦ ꯍꯧꯖꯗ꯭ꯔꯤꯉꯩꯗ ꯍꯥꯏꯖꯕ ꯇꯥꯔꯦ꯫ ꯍꯧꯖꯔꯒꯦ꯫ ꯃꯤꯡ ꯑꯃꯗꯤ ꯂꯩꯐꯝ ꯑꯝꯇꯪ ꯍꯥꯏꯕꯤꯔꯝꯃꯨ꯫ ꯍꯥ? ꯃꯤꯡꯒ ꯂꯩꯐꯝꯒꯗꯣ ꯑꯃꯨꯛꯇꯪ ꯍꯟꯕꯤꯁꯤ꯫ ꯑꯩ ꯀꯋꯥ ꯁꯣꯛ ꯍꯥꯏꯕ ꯂꯩꯀꯥꯏꯗꯒꯤ ꯑꯦꯜ ꯄ꯭ꯔꯦꯝꯖꯤꯠ꯫ ꯏꯁꯩꯁꯦ ꯍꯧꯗ꯭ꯔꯤꯉꯩꯗ ꯍꯥꯏꯇꯥꯔꯦ, ꯁꯛꯈꯪ ꯃꯥꯏꯈꯪꯅꯕ ꯑꯣꯏꯅ ꯀꯔꯤ ꯃꯊꯦꯜ ꯆꯥꯕꯤꯔꯒꯦ? ꯁꯥꯔ, ꯀꯥꯡꯁꯣꯏ ꯆꯥꯖꯩ꯫ ꯃꯊꯦꯜꯁꯨ ꯑꯍꯥꯎꯕ ꯑꯃ ꯆꯥꯕꯤꯔꯦ꯫ ꯊꯧꯔꯝ ꯑꯁꯤꯗ ꯍꯥꯏꯇꯥꯔꯦ, ꯀꯣꯂꯔ ꯈꯨꯗꯤꯡꯃꯛ ꯏꯁꯩ ꯍꯩꯕ ꯑꯃ ꯌꯥꯎꯕ ꯅꯠꯇꯦ, ꯃꯤꯀꯨꯞ ꯑꯃꯠꯇ ꯑꯣꯏꯔꯁꯨ ꯑꯩꯈꯣꯏꯁꯨ ꯊꯧꯔꯝ ꯁꯟꯗꯣꯛꯆꯔꯤꯕ ꯑꯩꯁꯨ ꯏꯁꯩ ꯍꯩꯕ ꯅꯠꯇꯦ ꯀꯩꯁꯨ, ꯑꯗꯨꯝ ꯄꯪꯁꯛꯇ ꯁꯛꯏꯅꯤ꯫ ꯃꯌꯥꯝꯅ ꯅꯨꯡꯁꯤꯕꯤꯔꯀꯥꯟꯗ ꯊꯥꯒꯠꯄꯤꯔꯛꯄꯀꯣ꯫ ꯀꯩꯝꯇ ꯏꯀꯥꯏꯅꯤꯡꯉꯥꯏ ꯂꯩꯇꯦ, ꯑꯩꯈꯣꯏꯒꯤ ꯐꯦꯃꯤꯂꯤꯅꯤ, ꯑꯩꯈꯣꯏꯒꯤ ꯏꯃꯨꯡ ꯃꯅꯨꯡꯅꯤ꯫ ꯑꯩꯅ ꯌꯨꯝ ꯌꯥꯏꯗ ꯏꯁꯩ ꯁꯛꯑ ꯆꯠꯄꯗ ꯑꯩꯅ ꯀꯅꯥꯗ ꯏꯀꯥꯏꯗꯣꯏꯅꯣ? ꯑꯗꯨꯒ ꯆꯞ ꯃꯥꯟꯅꯩ ꯑꯩꯅ ꯈꯟꯕꯤꯌꯨ, ꯏꯃꯨꯡ ꯃꯅꯨꯡ ꯑꯃꯗ ꯏꯃꯨꯡꯗ ꯏꯁꯩ ꯁꯛꯄꯅꯤ ꯍꯥꯏꯔ ꯈꯜꯂꯒ ꯈꯨꯗꯣꯜ ꯇꯝꯕꯤꯁꯤ꯫ ꯍꯣꯏ, ꯁꯥꯔ꯫ ꯅꯪꯕꯨ ꯑꯁꯨꯝ ꯅꯤꯡꯁꯤꯡꯗꯨꯅ ꯂꯩꯔꯦ, ꯃꯤꯀꯨꯞ ꯑꯃ ꯅꯪꯕꯨ ꯀꯥꯎꯒꯦ ꯉꯝꯗ꯭ꯔꯦ, ꯅꯪꯕꯨ ꯑꯁꯨꯝ ꯅꯤꯡꯁꯤꯡꯗꯨꯅ ꯂꯩꯔꯦ ꯃꯤꯀꯨꯞ ꯑꯃ, ꯅꯪꯕꯨ ꯀꯥꯎꯒꯦ ꯉꯝꯗ꯭ꯔꯦ꯫ ꯂꯝꯗꯝ ꯀꯩꯗ ꯆꯠꯂꯒ ꯑꯩꯕꯨ ꯄꯣꯊꯥꯁꯤꯒꯦ ꯃꯤꯀꯨꯞ ꯑꯃꯇꯪ, ꯅꯪꯕꯨ ꯑꯁꯨꯝ ꯅꯤꯡꯁꯤꯡꯗꯨꯅ ꯂꯩꯔꯦ ꯃꯤꯀꯨꯞ ꯑꯃ, ꯅꯪꯕꯨ ꯀꯥꯎꯒꯦ ꯉꯝꯗ꯭ꯔꯦ꯫ ꯑꯍꯤꯡꯗꯣ ꯀꯔꯝ ꯍꯧꯈꯤ ꯈꯪꯍꯧꯗꯦ, ꯃꯪꯂꯥꯟꯗꯣ ꯑꯁꯨꯝꯅ ꯀꯥꯏꯈꯤꯅꯤ ꯈꯜꯂꯨꯗꯦ꯫ ꯑꯍꯤꯡꯗꯣ ꯀꯔꯝꯅ ꯍꯧꯈꯤ ꯈꯪꯍꯧꯗꯦ, ꯃꯪꯂꯥꯟꯗꯣ ꯑꯁꯨꯝꯅ ꯀꯥꯏꯈꯤꯅꯤ ꯈꯜꯂꯨꯗꯦ꯫ ꯑꯁꯤꯔ ꯄꯨꯟꯁꯤ, ꯑꯁꯤꯔ ꯅꯨꯡꯁꯤꯕ, ꯑꯩꯒꯤ ꯋꯥꯈꯜ, ꯑꯩꯒꯤ ꯄꯨꯟꯁꯤ, ꯃꯐꯝ ꯈꯪꯗ꯭ꯔꯦ ꯑꯩꯗꯤ ꯄꯨꯡ ꯑꯣꯟ ꯑꯣꯜꯂꯦ꯫ ꯅꯪꯕꯨ ꯑꯁꯨꯝ ꯅꯤꯡꯁꯤꯡꯗꯨꯅ ꯂꯩꯔꯦ ꯃꯤꯀꯨꯞ ꯑꯃ, ꯅꯪꯕꯨ ꯀꯥꯎꯒꯦ ꯉꯝꯗ꯭ꯔꯦ꯫ ꯈꯥꯡꯂꯒꯦ ꯅꯤꯡꯏ ꯑꯋꯥꯕꯁꯦ, ꯈꯥꯡꯕꯒꯤ ꯄꯥꯡꯒꯜ ꯂꯣꯏꯈ꯭ꯔ ꯃꯥꯜꯂꯦ꯫ ꯈꯥꯡꯂꯒꯦ ꯅꯤꯡꯏ ꯑꯋꯥꯕꯁꯦ, ꯈꯥꯡꯕꯒꯤ ꯄꯥꯡꯒꯜ ꯂꯣꯏꯈ꯭ꯔ ꯃꯥꯜꯂꯦ꯫ ꯑꯁꯨꯝꯅ ꯑꯁꯨꯝ ꯂꯦꯟꯕ ꯇꯥꯔꯦ ꯑꯩꯒꯤ ꯄꯨꯟꯁꯤ, ꯑꯩꯒꯤ ꯋꯥꯈꯜ꯫ ꯁꯣꯔꯤ ꯁꯥꯔ, ꯁ꯭ꯋꯥꯏꯒꯤ ꯃꯇꯦꯛ ꯈꯤꯇꯪ ꯂꯣꯏꯁꯤꯟꯖꯔꯒꯦ꯫ ꯏꯁꯩ ꯌꯥꯝ ꯐꯖꯅ ꯈꯨꯗꯣꯜ ꯇꯝꯕꯤꯔꯛꯈ꯭ꯔꯦ꯫ ꯍꯥꯟꯅ ꯏꯁꯩꯒ ꯇꯝꯕꯤꯔꯛꯄ꯭ꯔꯣ? ꯁꯥꯔ, ꯇꯝꯖꯗꯦ, ꯁꯨꯝ ꯔꯦꯗꯤꯑꯣ ꯁꯨꯝ ꯐꯣꯟꯗꯒꯤ ꯁꯨꯝ ꯇꯥꯔꯒ ꯁꯨꯝ ꯆꯤꯟꯐꯥ ꯄꯨꯔ ꯁꯨꯝ ꯑꯈꯪꯕ ꯈꯔ ꯈꯛ ꯁꯛꯆꯕꯅꯦ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯍꯥꯟꯅ ꯊꯧꯔꯝꯁꯤ ꯃꯃꯥꯡꯗ ꯁꯔꯨꯛ ꯌꯥꯕꯤꯈ꯭ꯔꯕ꯭ꯔꯥ? ꯑꯍꯥꯟꯕ ꯌꯥꯎꯕꯤꯔꯤꯔꯥ? ꯁꯥꯔ, ꯑꯩꯁꯦ ꯑꯗꯨꯝ ꯑꯌꯥꯝꯕꯅ ꯗꯥꯏꯃꯟꯁꯦ ꯑꯩꯒꯤꯗꯤ ꯑꯗꯨꯝ ꯑꯌꯥꯝꯕꯅ ꯅꯨꯡꯊꯤꯟꯒꯤ ꯑꯩꯈꯣꯏꯒꯤ ꯄꯨꯛꯅꯤꯡꯒꯤ ꯋꯥꯔꯣꯜ ꯑꯗꯨꯝ ꯑꯌꯥꯝꯕ ꯃꯇꯝꯗ ꯑꯩ ꯑꯗꯨꯝ ꯇꯥꯕ, ꯁꯨꯃꯥꯏꯅ ꯑꯩ ꯃꯁꯥꯃꯛ ꯁꯔꯨꯛ ꯌꯥꯗ꯭ꯔꯒꯁꯨ ꯑꯗꯨꯝ ꯇꯥꯕꯗꯤ ꯑꯌꯥꯝꯕꯅ ꯑꯗꯨꯝ ꯑꯌꯥꯝꯕ ꯇꯧꯖꯩ꯫ ꯊꯥꯒꯠꯆꯔꯤ, ꯗꯥꯏꯃꯟ TV ꯅꯨꯡꯁꯤꯕꯤꯕ ꯍꯥꯏꯅꯤꯡꯉꯥꯏ ꯂꯩꯇꯅ ꯊꯥꯒꯠꯆꯔꯤ꯫ ꯑꯗꯣ ꯁꯤ ꯏꯟꯁꯄꯦꯛꯇꯔ ꯇꯌꯥꯏ ꯑꯗꯨꯝ ꯇꯥꯏ, ꯑꯗꯨꯝ ꯍꯥꯟꯅꯗꯩꯁꯨ ꯇꯥꯔꯛꯄꯅꯤ, ꯑꯗꯣ ꯍꯟꯗꯛ ꯈꯔ ꯊꯥꯔꯛꯄꯁꯦ ꯌꯥꯝ ꯅꯨꯡꯉꯥꯏꯖꯔꯦ꯫ ꯑꯅꯧꯕ ꯍꯧꯅꯕ ꯑꯩꯈꯣꯏ ꯀꯟꯅꯁꯨ ꯁꯦꯝ ꯁꯥꯖꯔꯤ꯫ ꯏꯟꯇꯔꯅꯦꯠꯁꯦ ꯈꯤꯇꯪ ꯍꯦꯛ ꯍꯥꯡꯉꯛꯄꯒ ꯑꯗꯨꯝ ꯍꯧꯖꯔꯛꯑꯒꯦ꯫ ꯊꯥꯒꯠꯆꯔꯤ, ꯊꯧꯔꯝ ꯁꯔꯨꯛ ꯌꯥꯕꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯁꯥꯔ, thank you, ꯁꯥꯔ꯫ ꯑꯍꯤꯡꯗꯣ ꯀꯔꯝꯅ ꯍꯧꯈꯤ ꯈꯪꯍꯧꯗꯦ, ꯃꯪꯂꯥꯟꯗ ꯑꯁꯨꯝꯅ ꯀꯥꯏꯈꯤꯅꯤ ꯈꯪꯍꯧꯗꯦ꯫ ꯑꯁꯤꯔ ꯄꯨꯟꯁꯤ, ꯑꯁꯤꯔ ꯅꯨꯡꯁꯤꯕ, ꯑꯩꯒꯤ ꯋꯥꯈꯜ, ꯑꯩꯒꯤ ꯄꯨꯛꯅꯤꯡ, ꯈꯥꯡꯐꯝ ꯈꯪꯗ꯭ꯔꯦ ꯑꯩꯗꯤ, ꯄꯨꯡ ꯑꯣꯟ ꯑꯣꯜꯂꯦ꯫ ꯏꯁꯩ ꯌꯥꯝ ꯁꯛꯅꯤꯡꯉꯛꯄ ꯍꯥꯏꯇꯥꯔꯦ ꯍꯧꯖꯤꯛꯁꯦ꯫ ꯍꯜꯂꯣ꯫ ꯀꯔꯤ ꯂꯥꯛꯏꯅꯣ ꯈꯪꯗꯦ꯫ Hello. Good evening. Good evening, ꯇꯔꯥꯝꯅ ꯑꯣꯛꯆꯔꯤ꯫ ꯃꯤꯡ ꯑꯃꯗꯤ ꯂꯩꯐꯝ ꯍꯥꯏꯕꯤꯌꯨ꯫ ꯀꯩꯁꯥꯝꯊꯣꯡ ꯂꯥꯡꯕꯟ ꯂꯩꯀꯥꯏꯗꯩ ꯂꯥꯡꯕꯟ ꯔꯣꯕꯤꯇꯥꯅꯤ, ꯁꯥꯔ꯫ ꯔꯣꯕꯤꯇꯥ, ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ? ꯉꯁꯤ ꯏꯔꯣꯝꯕ ꯆꯥꯏ꯫ ꯔꯣꯕꯤꯇꯥ, ꯃꯤꯀꯨꯞ ꯑꯃꯠꯇꯁꯨ ꯄꯣꯊꯥꯁꯤ꯫ ꯑꯗꯨ ꯀꯔꯤ ꯏꯁꯩ ꯁꯛꯄꯤꯒꯅꯤ? ꯁꯥꯔ, ꯏꯁꯩꯕꯨꯗꯤ ꯁꯛꯆꯔꯔꯣꯏꯒꯦ꯫ ꯏꯁꯩ ꯃꯇꯦꯛ ꯑꯃꯇꯪ ꯈꯨꯗꯣꯜ ꯇꯝꯕꯤꯔꯝꯃꯨ꯫ ꯑꯩꯁꯦ ꯀꯤꯖꯩ ꯌꯥꯝ꯫ ꯍꯜꯂꯣ꯫ ꯇꯥꯏꯌꯦ, ꯁꯥꯔ꯫ ꯏꯁꯩ ꯃꯇꯦꯛ ꯑꯃꯇꯪ ꯈꯨꯗꯣꯜ ꯇꯝꯕꯤꯁꯤ꯫ ꯍꯣꯏ, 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 ꯁꯥꯔ꯫ ꯁꯛꯂꯝꯗꯥꯏꯗ ꯍꯥꯏꯔꯛꯑꯣ꯫ ꯁꯛꯁꯦ꯫ ꯁꯛ ꯌꯥꯔꯕ? ꯍꯣꯏ, ꯁꯛ ꯌꯥꯔꯕ? ꯁꯥꯔ, ꯏꯁꯩ ꯁꯛ ꯌꯥꯔꯕꯣ? ꯍꯧꯕꯤꯔꯁꯤ꯫ ꯁꯛ ꯌꯥꯔꯕꯣ, ꯁꯥꯔ? ꯍꯧꯕꯤꯔꯣ꯫ ꯃꯅꯤꯄꯨꯔ, ꯃꯅꯤꯄꯨꯔ, ꯃꯅꯤꯄꯨꯔ ꯀꯧꯕꯤ ꯏꯃꯥꯅꯤ꯫ ꯈ꯭ꯋꯥꯡꯅ ꯀꯣꯏꯁꯤꯟꯕꯅꯤ, ꯂꯣꯜ ꯃꯃꯤꯡ ꯑꯃꯠꯇꯅꯤ꯫ ꯃꯅꯤꯄꯨꯔ ꯏꯃꯥꯅ ꯌꯥꯏꯐꯔꯦ, ꯃꯅꯤꯄꯨꯔꯒꯤ ꯉꯝꯈꯩ ꯀꯥꯏꯕ ꯌꯥꯔꯣꯏ, ꯃꯅꯤꯄꯨꯔꯒꯤ ꯉꯝꯈꯩ ꯀꯥꯏꯕ ꯌꯥꯔꯣꯏ꯫ ꯀꯔꯤꯒꯨꯝꯕ ꯀꯥꯏꯕ ꯇꯥꯔꯕꯗꯤ ꯊꯋꯥꯏꯅ ꯄꯣꯟꯊꯥ ꯑꯣꯏꯔꯕꯁꯨ ꯃꯅꯤꯄꯨꯔ ꯀꯥꯏꯕ ꯌꯥꯔꯣꯏ꯫ ꯂꯣꯏꯕꯤꯔꯕꯣ? ꯁꯥꯔ, ꯁ꯭ꯋꯥꯏꯗ ꯁꯤꯟꯖꯍꯜꯂꯒꯦ꯫ ꯏꯁꯩ ꯌꯥꯝ ꯐꯖꯅ ꯈꯨꯗꯣꯜ ꯇꯝꯕꯤꯔꯛꯈ꯭ꯔꯦ꯫ ꯑꯗꯨ ꯁꯦꯝꯗꯣꯛ ꯁꯦꯝꯖꯤꯟ ꯇꯧꯔꯒ ꯍꯥꯏꯖꯕ ꯇꯥꯔꯦ꯫ ꯃꯅꯤꯄꯨꯔꯒꯤ ꯁꯛꯇꯝ ꯀꯥꯏꯕ ꯌꯥꯔꯣꯏ ꯍꯥꯏꯕꯤꯔꯤ꯫ ꯌꯥꯏꯐꯔꯦ꯫ ꯊꯧꯔꯝ ꯁꯔꯨꯛ ꯌꯥꯕꯤꯔꯛꯄ ꯊꯥꯒꯠꯆꯔꯤ꯫ ꯍꯣꯏ, ꯁꯥꯔ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯏꯆꯦ ꯉꯥꯊꯦ ꯃꯥꯔꯤꯌꯥ, ꯁꯨꯁꯤꯝꯇꯤ ꯑꯣꯏꯅꯥꯝ, ꯇꯔꯥꯝꯅ ꯑꯣꯛꯆꯔꯤ꯫ ꯏꯌꯥꯝꯕ ꯁꯦꯛꯁꯄꯤꯌꯔ, ꯇꯔꯥꯝꯅ ꯑꯣꯛꯆꯔꯤ꯫ ꯃꯊꯪꯒꯤ ꯀꯣꯂꯔ ꯈꯨꯗꯣꯡꯆꯥꯕ ꯄꯤꯖꯔꯤ꯫ ꯍꯜꯂꯣ꯫ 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 ꯀꯣꯜ ꯇꯠꯈ꯭ꯔꯦ꯫ ꯀꯣꯜ ꯂꯥꯛꯑꯝꯃꯒ ꯔꯥꯅꯤꯕꯂꯥ ꯂꯥꯏꯁꯥꯡꯊꯦꯝ, ꯇꯔꯥꯝꯅ ꯑꯣꯛꯆꯔꯤ꯫ ꯆꯪꯕꯤꯔꯛꯄ ꯑꯩꯈꯣꯏꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯆꯦꯠꯇ ꯆꯪꯕꯤꯔꯛꯄ ꯏꯆꯤꯜ ꯏꯅꯥꯎꯁꯤꯡ, ꯃꯤꯡ ꯄꯥꯊꯣꯛꯄ ꯆꯤꯊꯕ ꯅꯥꯟꯊꯕ ꯌꯥꯎꯔꯒꯁꯨ ꯉꯥꯛꯄꯤꯒꯅꯤ꯫ ꯁꯨꯝ ꯆꯦꯟꯈꯤꯕꯅꯤꯅ ꯍꯥꯏꯖꯔꯤꯕ꯫ ꯄꯥꯔꯤ ꯁꯤꯡ, ꯇꯔꯥꯝꯅ ꯑꯣꯛꯆꯔꯤ꯫ ꯏꯁꯩꯁꯦ ꯀꯣꯂꯔ ꯑꯃ ꯂꯥꯛꯑꯝꯕꯅꯤ, ꯑꯗꯨꯒ ꯇꯠꯈ꯭ꯔꯦ꯫ ꯏꯁꯩꯁꯦ ꯑꯩꯈꯣꯏꯒꯤ ꯀꯩꯅꯣꯅ ꯈꯟꯕꯤꯔꯛꯄ ꯏꯁꯩ, ꯑꯝꯕꯥꯅ ꯈꯟꯕꯤꯔꯛꯄ ꯏꯁꯩꯁꯦ ꯈꯨꯗꯣꯜ ꯇꯝꯖꯒꯦ꯫ ꯍꯜꯂꯣ꯫ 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 ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ, ꯇꯥꯖꯩ꯫ ꯃꯤꯡ ꯑꯃꯗꯤ ꯂꯩꯐꯝ ꯍꯥꯏꯕꯤꯌꯨ꯫ ꯔꯥꯖꯕꯟꯗꯒꯤ ꯇꯧꯖꯔꯤꯁꯦ꯫ ꯀꯔꯤ ꯃꯊꯦꯜ ꯆꯥꯕꯤꯔꯒꯦ? ꯉꯁꯤ ꯉꯥ ꯊꯣꯡꯕ ꯆꯥꯖꯔꯦ꯫ ꯀꯔꯤ ꯏꯁꯩ ꯁꯛꯄꯤꯒꯅꯤ? ꯑꯩꯈꯣꯏꯒꯤ ꯁꯅꯥꯅꯤꯅ ꯁꯛꯄ ꯑꯩꯈꯣꯏꯒꯤ ꯃꯤ ꯐꯥꯎꯅꯔꯛꯄ ꯃꯤꯀꯨꯞꯇ ꯍꯥꯏꯕꯗꯣ, ꯀꯨꯟꯖꯕꯥꯔꯤ ꯑꯣꯏ ꯃꯥꯏꯀꯩ꯫ ꯈꯨꯗꯣꯜ ꯇꯝꯕꯤꯁꯤ꯫ ꯍꯜꯂꯣ꯫ ꯇꯥꯖꯔꯤ, ꯍꯥꯏꯕꯤꯌꯨ꯫ ꯏꯁꯩ ꯈꯨꯗꯣꯜ ꯇꯝꯕꯤꯌꯨ꯫ ꯑꯩꯈꯣꯏ ꯏꯁꯩꯗꯨ ꯇꯥꯕꯤꯅꯕ ꯈꯪꯕꯤꯔꯗꯤ ꯑꯩꯈꯣꯏꯒꯤ ꯏꯁꯩꯁꯤꯅ ꯑꯩꯈꯣꯏꯒꯤ, ꯇꯥ ꯑꯃꯨ, ꯑꯩꯈꯣꯏꯒꯤ ꯇꯥ ꯒꯩꯖꯥꯡ, ꯏꯇꯥꯎ ꯕꯤꯔꯦꯟ꯫ ꯃꯔꯛꯇ ꯊꯠꯆꯒꯦ꯫ ꯁꯟꯗꯣꯛꯆꯔꯤꯕ ꯊꯧꯔꯝ ꯏꯁꯩ ꯁꯛꯅꯁꯤ, ꯏꯁꯩ ꯑꯣꯏꯅ ꯁꯛꯄꯤꯒꯗꯧꯅꯤ, ꯏꯁꯩ ꯈꯟꯕꯤꯒꯗꯕ ꯅꯠꯇꯦ꯫ ꯏꯁꯩ ꯑꯣꯏꯅ ꯁꯛꯄꯤꯌꯨ꯫ ꯏꯁꯩ ꯑꯣꯏꯅ ꯁꯛꯄꯤꯌꯣꯕ꯫ ꯏꯁꯩ ꯈꯟꯕꯒꯤꯅ ꯍꯌꯦꯡ ꯄꯨꯡꯖꯥ ꯑꯁꯤꯃꯛꯇꯗ ꯏꯁꯩ ꯑꯗꯨꯝ ꯈꯟꯕꯤꯌꯨ, ꯅꯨꯡꯊꯤꯟꯗꯁꯨ꯫ ꯑꯩꯈꯣꯏꯒꯤ ꯏꯇꯥꯎ